ꯃꯌꯥꯝ ꯉꯥ ꯆꯥꯅ ꯉꯥꯗ ꯄꯤꯖꯅꯕ ꯂꯐꯨ ꯃꯅꯥ ꯀꯛꯑꯝꯃꯤꯅꯦ ꯌꯦꯡꯉꯨ ꯑꯩꯈꯣꯏ ꯂꯐꯨ ꯃꯌꯥꯝꯁꯦ ꯉꯥꯗ ꯄꯤꯖꯅꯕꯒꯤꯗꯃꯛꯇ ꯊꯥꯔꯤꯅꯦ ꯌꯦꯡꯉꯨ ꯎꯔꯕ ꯂꯥꯛꯑꯣ ꯄꯣꯀꯦꯠꯇꯨ ꯂꯥꯛꯑꯣ ꯉꯥꯗ ꯄꯤꯖꯔꯁꯤ ꯉꯥꯗ ꯄꯤꯖꯗꯣꯏꯅꯦ ꯂꯐꯨ ꯃꯅꯥꯁꯦ ꯉꯥꯅ ꯍꯔꯥꯎꯕꯅ ꯂꯣꯏꯔꯅꯤ ꯍꯧꯖꯤꯛ ꯊꯥꯗꯔꯤꯁꯦ ꯍꯣꯔꯦꯟ ꯁꯟꯗꯥ ꯌꯧꯕꯗ ꯐꯅꯌꯥꯝ ꯃꯅꯥ ꯂꯣꯏ ꯆꯥ ꯂꯣꯏꯗꯣꯏꯅꯤ ꯌꯦꯡꯉꯨ ꯁꯤꯡꯈ꯭ꯔꯖꯥꯠꯅꯤ ꯃꯣꯏꯁꯨ ꯁꯤꯡꯈ꯭ꯔꯖꯥꯠꯅꯤ ꯑꯗꯩꯗꯤ ꯁꯤꯒ ꯂꯐꯨ ꯊ꯭ꯔꯣ ꯑꯃꯁꯨ ꯄꯥꯜꯂꯦꯕꯀꯣ ꯂꯐꯨ ꯊ꯭ꯔꯣꯁꯤꯅ ꯃꯇꯣꯟꯗ ꯍꯦꯛꯄꯗꯗꯤ ꯋꯥꯔꯅꯤ ꯃꯅꯨꯡꯂꯣꯝꯗ ꯆꯪꯉꯒ लफो पांबी कक्तदी यारो नत्रा लफोइजु हजिंग फारमी कक्थल मयाम येंगुने लफोइ एस लोरे लोरे लेखोंग माता दम लफु थ्रोसिमा कमाई चादे कंगदे सी हेकपदने इमाई लोरे चेलु जेली चेलु पके चेलु लोरे